ꯉꯝꯕ ꯆꯨꯝꯃꯤꯁꯤꯅ ꯉꯁꯤꯒꯤꯗꯤ ꯁ꯭ꯇꯣꯔꯤ ꯑꯃ ꯑꯣꯏꯅ ꯇꯥꯃꯤꯟꯅꯔꯁꯤ ꯄꯨꯟꯅ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯑꯃꯠꯇꯒ ꯃꯔꯤ ꯂꯩꯅꯖꯗꯦ ꯔꯥꯏꯇꯔ ꯃꯁꯥꯃꯛꯅ ꯄꯨꯊꯣꯛꯆꯕꯅꯤ. ꯇꯣꯝꯕ ꯂꯩꯀꯥꯏ ꯑꯁꯤꯒꯤ ꯃꯃꯤꯡ ꯆꯠꯄ ꯃꯥꯏꯕꯅꯤ. ꯃꯍꯥꯛꯅ ꯇꯧꯕ ꯉꯝꯗꯕ ꯀꯔꯤꯁꯨ ꯂꯩꯇꯦ. ꯃꯤ ꯑꯃꯕꯨ ꯉꯥꯎꯍꯟꯕ, ꯃꯤ ꯑꯃꯕꯨ ꯍꯥꯠꯇꯣꯛꯄ ꯐꯥꯎ ꯉꯝꯕ ꯃꯥꯏꯕꯅꯤ. ꯑꯁꯤꯗ ꯅꯠꯇꯦ, ꯃꯤꯕꯨ ꯀꯤꯍꯟꯕꯅꯆꯤꯡꯕ ꯊꯕꯛ ꯀꯌꯥ ꯑꯃ ꯇꯧꯔꯝꯃꯤ. ꯑꯗꯨꯅ ꯂꯩꯀꯥꯏꯗꯨꯗ ꯂꯩꯕ ꯃꯤ ꯑꯃꯠꯇꯅ ꯃꯥꯒꯤ ꯃꯔꯝꯗ ꯋꯥ ꯉꯥꯡꯕ ꯉꯝꯃꯝꯗꯦ. ꯍꯦꯛ ꯉꯥꯡꯉꯨꯕ ꯇꯥꯔꯕꯗꯤ ꯃꯤ ꯑꯗꯣ ꯑꯗꯨꯝ ꯁꯤꯕ ꯅꯠꯇ꯭ꯔꯒꯅ ꯉꯥꯎꯔꯒ ꯆꯠꯄ ꯑꯃꯗꯤ ꯁꯣꯏꯗ꯭ꯔꯕꯅꯤ. ꯑꯗꯨꯒ ꯑꯗꯨꯒꯤꯁꯨ ꯃꯊꯛꯇ ꯇꯣꯝꯕ ꯑꯁꯤ ꯅꯨꯄꯤ ꯑꯉꯥꯡꯗ ꯌꯥꯝꯅ ꯇꯨꯀꯠꯆꯕ ꯃꯤꯠꯌꯦꯡ ꯌꯦꯡꯕ ꯌꯥꯝꯅ ꯐꯠꯇꯕ ꯃꯤꯁꯛ ꯑꯃꯅꯤ. ꯃꯍꯥꯛ ꯅꯨꯄꯤꯗꯤ ꯊꯤꯔꯦ, ꯑꯗꯨꯕꯨ ꯃꯍꯥꯛꯀꯤ ꯅꯨꯄꯤꯅ ꯃꯥꯒꯤ ꯃꯄꯨꯔꯣꯏꯕꯒꯤ ꯍꯩꯅꯗꯕ ꯃꯑꯣꯡ ꯑꯗꯨ ꯎꯕꯗꯒꯤ ꯃꯥꯒꯤ ꯅꯨꯄꯤ ꯑꯗꯨꯁꯨ ꯌꯨꯝꯗꯨꯕꯨ ꯊꯥꯗꯣꯛꯇꯨꯅ ꯃꯍꯥꯛꯀꯤ ꯃꯄꯥꯝꯗ ꯂꯩꯈꯤꯔꯝꯃꯤ. ꯌꯨꯝꯊꯣꯡꯄꯣꯛꯇꯨꯗ ꯃꯍꯥꯛꯇꯪꯅꯤ ꯂꯩꯔꯤꯕ. ꯅꯣꯡꯃꯇ ꯀꯧꯅꯗꯦ, ꯅꯣꯡꯃꯇ ꯋꯥ ꯑꯃꯇ ꯉꯥꯡꯅꯗꯦ. ꯌꯨꯝ ꯑꯗꯨꯒ ꯌꯥꯝꯅ ꯂꯥꯞꯅꯗꯅ ꯂꯥꯡꯂꯦꯟ ꯀꯧꯕꯤ ꯂꯩꯀꯥꯏ ꯑꯗꯨꯗ ꯈ꯭ꯋꯥꯏꯗꯒꯤ ꯃꯁꯛ ꯐꯖꯕꯤ ꯅꯨꯄꯤ ꯃꯆꯥ ꯑꯃ ꯂꯩꯔꯝꯃꯤ. ꯃꯗꯨꯒꯤ ꯅꯨꯄꯤ ꯑꯗꯨ ꯇꯣꯝꯕꯅ ꯈ꯭ꯋꯥꯏꯗꯒꯤ ꯄꯥꯝꯖꯕ ꯅꯨꯄꯤꯅꯤ. ꯃꯍꯥꯛꯀꯤ ꯅꯨꯄꯤ ꯑꯗꯨꯁꯨ ꯃꯍꯥꯛꯅ ꯅꯨꯄꯤ ꯑꯗꯨꯕꯨ ꯄꯥꯝꯃꯟꯕꯗꯒꯤ ꯃꯍꯥꯛꯅ ꯃꯍꯩ ꯈꯔ ꯊꯥꯖꯤꯜꯂꯒ ꯃꯍꯥꯛꯄꯨ ꯅꯨꯡꯁꯤꯗꯅꯕ ꯄꯥꯝꯍꯟꯗꯅꯕ ꯍꯣꯠꯅꯔꯒ ꯅꯨꯄꯤ ꯑꯗꯨꯕꯨ ꯊꯥꯗꯣꯛꯇꯨꯅꯁꯨ ꯆꯠꯍꯟꯈꯤꯕꯅꯤ. ꯅꯣꯡꯃꯗꯤ ꯃꯥꯅ ꯂꯩꯀꯥꯏ ꯑꯗꯨꯒꯤ ꯂꯩꯁꯥꯕꯤ ꯑꯗꯨꯕꯨ ꯃꯍꯥꯛꯀꯤ ꯃꯍꯩꯅ ꯐꯥꯔꯒꯦ ꯍꯥꯏꯅ ꯈꯜꯂꯝꯃꯤ. ꯑꯗꯨꯅ ꯇꯦꯡꯂꯕ ꯑꯍꯤꯡ ꯑꯃ ꯉꯥꯏꯔꯝꯃꯤ. ꯑꯍꯤꯡ ꯑꯗꯨꯗ ꯅꯨꯄꯤ ꯑꯗꯨꯒꯤ ꯃꯌꯨꯝꯗ ꯆꯠꯂꯒ ꯂꯥꯏꯙꯤ ꯑꯃ ꯁꯥꯔꯒ ꯅꯨꯄꯤ ꯑꯗꯨꯕꯨ ꯀꯧꯊꯣꯛꯍꯟꯗꯧꯔꯤꯕꯅꯤ. ꯑꯗꯨꯅ ꯑꯊꯦꯡꯕ ꯑꯍꯤꯡ ꯑꯗꯨ ꯃꯍꯥꯛꯅ ꯉꯥꯏꯗꯨꯅꯇ ꯂꯩꯔꯝꯃꯤ. ꯉꯥꯏꯍꯥꯛ ꯉꯥꯏꯔꯕ ꯃꯇꯨꯡ ꯄꯨꯡ 12 ꯇꯥꯔꯛꯂꯝꯃꯤ. ꯃꯗꯨꯗ ꯃꯥꯅ ꯃꯍꯥꯛꯀꯤ ꯈꯨꯠꯂꯥꯏ, ꯃꯍꯥꯛꯀꯤ ꯂꯥꯏꯙꯤ ꯑꯗꯨ ꯃꯍꯥꯛꯅ ꯄꯨꯊꯣꯛꯂꯛꯇꯨꯅ ꯁꯦꯝ ꯁꯥꯕ ꯄꯨꯝꯅꯃꯛ ꯂꯣꯏꯔꯕꯒꯤ ꯃꯇꯨꯡꯗ ꯃꯍꯥꯛ ꯊꯣꯔꯛꯂꯝꯃꯤ. ꯂꯝꯕꯤꯗ ꯆꯠꯂꯕꯗꯤ ꯑꯃꯨꯛ ꯍꯦꯟꯅ ꯁꯥꯡꯗꯣꯛꯑꯅꯤ ꯍꯥꯏꯗꯨꯅ ꯑꯁꯝꯕ ꯂꯝꯕꯤ ꯑꯃꯗ ꯆꯠꯅꯕ ꯇꯧꯔꯝꯃꯤ. ꯃꯍꯥꯛꯅ ꯆꯠꯀꯦꯅ ꯈꯜꯂꯤꯕ ꯂꯝꯕꯤ ꯑꯗꯣ ꯃꯤ ꯀꯅꯥꯝꯇꯅ ꯆꯪꯅꯗꯕ, ꯑꯗꯨꯒ ꯍꯦꯛ ꯆꯪꯂꯨꯔꯕ ꯃꯤꯗꯣ ꯁꯤꯕ ꯅꯠꯇ꯭ꯔꯒꯅ ꯃꯁꯥꯗꯨ ꯊꯤꯕ ꯐꯪꯗꯅ ꯇꯧꯔꯛꯈꯤꯕ ꯉꯥꯛꯇꯅꯤ. ꯑꯗꯨꯕꯨ ꯇꯣꯝꯕꯗꯤ ꯀꯔꯤꯃꯇ ꯅꯥꯆꯣꯝꯗꯦ. ꯃꯍꯥꯛꯅ ꯍꯩꯔꯦ ꯍꯥꯏꯕꯒꯤ ꯃꯇꯥꯒꯨꯝ ꯅꯥꯄꯜ ꯑꯃꯒ ꯂꯣꯏꯅꯅ ꯆꯠꯀꯦ ꯍꯥꯏꯅ ꯈꯟꯗꯨꯅ ꯃꯗꯨꯒꯤ ꯂꯝꯕꯤ ꯑꯗꯨ ꯐꯥꯎꯔꯒ ꯂꯥꯛꯂꯝꯃꯤ. ꯂꯝꯕꯤ ꯑꯗꯨꯗ ꯁꯨꯝ ꯂꯥꯛꯄꯗꯒꯤ ꯆꯥꯎꯈ꯭ꯔꯕ ꯈꯣꯡꯅꯥꯡ ꯑꯃꯒꯤ ꯃꯅꯥꯛꯇ ꯆꯪꯂꯛꯂꯝꯃꯤ. ꯈꯣꯡꯅꯥꯡ ꯑꯗꯨꯒꯤ ꯃꯈꯣꯡꯗ ꯑꯉꯧꯕ ꯁꯦꯠꯄꯤ ꯅꯨꯄꯤ ꯑꯃ ꯀꯔꯤꯅꯣꯃ ꯄꯥꯏꯔꯒ ꯁꯥꯟꯅꯕꯒꯤ ꯃꯑꯣꯡꯗ ꯐꯝꯗꯨꯅ ꯂꯩꯔꯝꯃꯤ. ꯃꯗꯨ ꯍꯦꯛ ꯎꯕꯗ ꯃꯍꯥꯛ ꯄꯥꯈꯠꯄꯗꯤ ꯐꯥꯎꯏ. ꯑꯗꯨꯕꯨ ꯃꯍꯥꯛꯅ ꯍꯩꯔꯦ ꯃꯇꯥꯒꯨꯝ ꯅꯨꯄꯤ ꯃꯆꯥꯗꯨꯗ ꯎꯁꯤꯠꯇꯗꯅ ꯁꯨꯝꯅ ꯍꯥꯏꯔꯛꯂꯝꯃꯤ. ꯍꯦ ꯏꯕꯦꯝꯃ, ꯑꯩꯁꯦ ꯂꯩꯀꯥꯏ ꯑꯁꯤ ꯈ꯭ꯋꯥꯏꯗꯒꯤ ꯐꯥꯎꯕ ꯃꯥꯏꯕꯅꯤ. ꯑꯗꯨꯅ ꯑꯩꯒꯤ ꯂꯝꯕꯤꯗ ꯑꯌꯦꯠ ꯑꯄꯟ ꯇꯧꯔꯛꯀꯅꯨ. ꯇꯧꯔꯛꯂꯕꯗꯤ ꯅꯍꯥꯛ ꯃꯐꯝ ꯑꯁꯤꯗ ꯂꯩꯕ ꯉꯝꯃꯣꯏ ꯍꯥꯏꯅ ꯌꯥꯝꯅ ꯄꯣꯡꯅ ꯈꯣꯡ ꯆꯥꯎꯅ ꯍꯥꯏꯔꯛꯂꯝꯃꯤ. ꯃꯗꯨꯗꯒꯤ ꯊꯋꯥꯏꯁꯤꯡ ꯑꯗꯨ ꯁꯥꯎꯕꯅ ꯃꯩ ꯍꯧꯔꯛꯂꯝꯃꯤ. ꯑꯗꯨꯒ ꯊꯋꯥꯏꯁꯤꯡ ꯑꯗꯨꯅ ꯈꯜꯂꯝꯃꯤ, ꯉꯁꯤꯗꯤ ꯃꯁꯤꯒꯤ ꯃꯥꯏꯕ ꯃꯤ ꯎꯁꯤꯠꯇꯕꯁꯦ ꯍꯥꯠꯂꯒꯦ ꯍꯥꯏꯅ ꯈꯜꯂꯛꯂꯝꯃꯤ. ꯑꯗꯨ ꯍꯥꯏꯔꯝꯂꯒ ꯃꯥꯏꯕ ꯑꯗꯨ ꯆꯠꯄ ꯍꯧꯔꯛꯂꯝꯃꯤ. ꯑꯁꯨꯝꯅ ꯍꯥꯏꯔꯝꯂꯒ ꯃꯥꯏꯕ ꯑꯗꯨ ꯆꯠꯄ ꯍꯧꯔꯛꯂꯝꯃꯤ.
ꯉꯁꯤꯒꯤꯗꯤ ꯂꯥꯡꯂꯦꯟ ꯄꯥꯔꯠ 1 ꯑꯁꯤ ꯃꯇꯥꯡ ꯑꯁꯤꯗ ꯂꯣꯏꯁꯤꯟꯖꯔꯒꯦ꯫ ꯇꯥꯕꯤꯔꯤꯕ ꯃꯌꯥꯝ ꯄꯨꯝꯅꯃꯛꯄꯨ ꯇꯣꯝꯊꯤꯅ ꯏꯀꯣꯛꯅꯅ ꯈꯨꯔꯨꯝꯖꯔꯤ ꯑꯃꯗꯤ ꯂꯥꯏꯛ, ꯀꯃꯦꯟꯠ, ꯁꯤꯌꯔ ꯇꯧꯕ ꯀꯥꯎꯕꯤꯒꯅꯨ꯫